ꯑꯂꯨꯁꯦ ꯑꯩꯈꯣꯏ ꯕꯣꯔꯥꯗ ꯍꯥꯟꯗ꯭ꯔꯤꯉꯩ ꯃꯃꯥꯡꯗ ꯑꯩꯈꯣꯏ ꯁꯨꯃꯥꯏꯅ ꯑꯩꯈꯣꯏ ꯃꯦꯆꯤꯟꯗ ꯍꯥꯟꯊꯖꯜꯂꯤꯀꯣ꯫ ꯑꯩꯈꯣꯏꯒꯤ ꯑꯁꯤꯗ ꯑꯂꯨ ꯅꯠꯇꯕ ꯑꯇꯣꯞꯄ ꯑꯩꯈꯣꯏ ꯐꯠꯇꯕ ꯂꯩꯕꯥꯛꯀꯨꯝꯕ, ꯑꯗꯒꯤ ꯑꯦꯅꯤ ꯅꯨꯡꯒꯨꯝꯕ ꯂꯩꯗꯅ, ꯑꯩꯈꯣꯏ ꯐꯠꯇꯕ ꯌꯥꯎꯀꯥꯟꯗ ꯑꯣꯇꯣꯃꯦꯇꯤꯛ ꯁꯨꯃꯥꯏꯅ ꯃꯦꯆꯤꯟꯅ ꯈꯟꯗꯣꯛꯈꯤꯅꯤ꯫ ꯃꯈꯣꯏ ꯑꯗꯨꯝ ꯆꯥꯎꯈꯠꯄ ꯃꯇꯨꯡ ꯏꯟꯅ ꯁꯨꯃꯥꯏꯅ ꯑꯩꯈꯣꯏ ꯃꯤꯅ ꯈꯟꯗꯣꯛꯄ ꯅꯠꯇꯦꯀꯣ꯫ ꯑꯩꯈꯣꯏꯒꯤ ꯂꯩꯕꯥꯛ ꯃꯈꯥꯗꯤ ꯇꯥꯔꯤꯕꯅꯤꯅ ꯑꯂꯨꯁꯦ, ꯑꯗꯨꯝ ꯂꯩꯕꯥꯛ ꯃꯇꯨꯝꯒꯨꯝꯕ ꯀꯩꯒꯨꯝꯕ ꯁꯨꯝ ꯌꯥꯎꯔꯝꯃꯒꯁꯨ, ꯑꯗꯨꯅ ꯕꯣꯔꯥꯗ ꯍꯥꯟꯗ꯭ꯔꯤꯉꯩ ꯃꯃꯥꯡꯗ ꯁꯨꯃꯥꯏꯅ ꯍꯥꯟꯅ ꯃꯦꯆꯤꯟꯗ ꯊꯥꯖꯤꯜꯂꯤ꯫ ꯑꯗꯨꯒꯤ ꯃꯇꯨꯡꯗ ꯕꯣꯔꯥꯗ ꯍꯥꯟꯕꯅꯤꯀꯣ꯫ ꯑꯔꯨꯝꯕ ꯄꯣꯠꯂꯝ ꯊꯥꯡꯒꯠꯅꯉꯥꯏ ꯃꯤ ꯂꯩꯇꯕ ꯑꯣꯏꯔꯒꯗꯤ, ꯏꯊꯟꯗ ꯂꯩꯕ ꯑꯣꯏꯔꯒꯗꯤ ꯁꯤꯒꯤ ꯑꯥꯏꯗꯤꯌꯥꯁꯦ ꯇꯧꯕꯤꯕ ꯌꯥꯏꯀꯣ꯫ ꯁꯤꯒꯤ ꯇꯨꯜꯁꯦ ꯁꯦꯝꯕꯤꯌꯨ꯫ ꯃꯥꯅ ꯇꯧꯔꯤꯕ ꯑꯥꯏꯗꯤꯌꯥꯁꯦ ꯕꯦꯁ ꯑꯣꯏꯅ ꯈꯜꯂꯤꯀꯣ꯫ ꯃꯤ ꯂꯩꯖꯗꯕ, ꯊꯥꯡꯒꯠꯅꯉꯥꯏ ꯂꯩꯖꯗꯕ ꯑꯣꯏꯔꯒꯗꯤ ꯄꯥꯡꯒꯜꯗꯁꯨ ꯁꯦꯞ ꯑꯣꯏꯒꯅꯤ꯫ ꯁꯤꯒꯤ ꯑꯥꯏꯗꯤꯌꯥꯁꯦ ꯕꯦꯁ ꯑꯣꯏꯅ ꯈꯜꯂꯤ꯫ ꯃꯥꯒꯤ ꯑꯥꯏꯗꯤꯌꯥꯁꯤ ꯃꯤ ꯂꯩꯖꯗꯕ ꯀꯥꯡꯕꯨꯗꯗꯤ ꯌꯥꯝ ꯐꯒꯅꯤ꯫ ꯑꯗꯨꯒ ꯑꯩꯈꯣꯏ ꯂꯧ ꯌꯩꯕ ꯃꯇꯝꯗ ꯑꯩꯈꯣꯏꯒꯤ ꯐꯧ ꯊꯥꯡꯒꯠꯂꯤꯗꯅ, ꯑꯗꯨ ꯃꯇꯝꯗꯁꯨ ꯑꯗꯨꯝ ꯁꯤꯖꯤꯟꯅꯕꯁꯤ ꯕꯦꯁ ꯑꯣꯏꯅ ꯈꯜꯂꯤ꯫ ꯑꯗꯨ ꯇꯝꯖꯅꯤꯡꯕ ꯏꯆꯤꯟ ꯏꯅꯥꯎ ꯌꯥꯎꯔꯒꯗꯤ ꯑꯗꯨꯝ ꯇꯝꯖꯟꯕ ꯌꯥꯏ꯫ ꯁꯤ ꯑꯥꯏꯗꯤꯌꯥꯁꯤ ꯕꯦꯁ ꯑꯣꯏꯅ ꯈꯜꯂꯤ꯫ ꯑꯩꯈꯣꯏ ꯒꯥꯔꯤꯒꯤ ꯁꯛꯁꯟ ꯄꯥꯏꯞꯁꯤꯕꯨꯗꯤ ꯂꯣꯏ ꯁꯦꯝꯅꯩꯀꯣ꯫ ꯑꯗꯣ ꯃꯇꯧ ꯀꯔꯝꯅ ꯁꯛꯁꯟ ꯄꯥꯏꯞꯁꯨ ꯁꯦꯝꯃꯤ ꯍꯥꯏꯕꯗꯨꯗꯤ ꯑꯩꯈꯣꯏ ꯀꯩꯁꯨ ꯈꯟꯖꯤꯜꯂꯨꯗꯦ꯫ ꯑꯗꯣ ꯑꯩ ꯚꯤꯗꯤꯑꯣ ꯑꯁꯤꯗ ꯌꯦꯡꯃꯤꯟꯅꯁꯤ ꯃꯇꯧ ꯀꯔꯝꯅ ꯁꯦꯝꯃꯤ ꯍꯥꯏꯕꯗꯨ꯫ ꯁꯨꯃꯥꯏꯅꯅꯤ ꯁꯦꯝꯃꯤ ꯁꯛꯁꯟ ꯄꯥꯏꯞ ꯁꯦꯝꯕ ꯍꯥꯏꯕꯁꯤ꯫ ꯑꯩꯈꯣꯏ ꯃꯈꯣꯏꯒꯤ ꯑꯁꯥꯕ ꯀꯩꯅꯣꯁꯤ, ꯄ꯭ꯂꯥꯁꯇꯤꯛꯀꯤ ꯁꯔꯨꯛꯁꯤ ꯑꯩꯈꯣꯏ ꯇꯔꯥ ꯇꯧꯔꯒ ꯑꯍꯥꯟꯕ ꯃꯥꯒꯤ ꯁ꯭ꯇꯦꯞꯇꯨ ꯁꯦꯝꯗꯣꯛꯏꯀꯣ꯫ ꯑꯗꯨꯒꯤ ꯃꯇꯨꯡꯗꯅꯤ ꯑꯩꯈꯣꯏ ꯁꯛꯁꯟ ꯄꯥꯏꯞ ꯁꯦꯝꯃꯤꯁꯤ꯫ ꯑꯗꯨ ꯍꯥꯟꯅ ꯈꯪꯗꯕ ꯌꯥꯎꯔꯝꯃꯒꯁꯨ ꯚꯤꯗꯤꯑꯣꯁꯤ ꯌꯦꯡꯉꯒ ꯑꯩꯈꯣꯏ ꯄꯨꯟꯅ ꯈꯪꯃꯤꯟꯅꯁꯤ꯫ ꯁꯛꯁꯟ ꯄꯥꯏꯞ ꯍꯥꯏꯁꯦ ꯁꯨꯃꯥꯏꯅ ꯁꯦꯝꯕꯅꯦ꯫ ꯑꯗꯣ ꯑꯩꯈꯣꯏ ꯒꯥꯔꯤ ꯈꯨꯗꯤꯡꯃꯛꯇ ꯁꯦꯝꯅꯩꯀꯣ꯫ ꯁꯛꯁꯟ ꯄꯥꯏꯞꯁꯤ ꯏꯝꯄꯣꯔꯇꯦꯟ ꯑꯣꯏ꯫ ꯒꯥꯔꯤ ꯊꯧꯕꯒꯤ ꯑꯣꯏꯔꯒꯗꯤ ꯁꯤ ꯌꯥꯝ ꯗꯔꯀꯥꯔ ꯑꯣꯏ꯫ Light pipe.